ꯄꯥꯕꯨꯡ, ꯁꯤꯒꯤ ꯆꯦꯁꯦ ꯀꯅꯥꯅ ꯁꯤꯟꯅꯔꯛꯄꯅꯦꯕ ꯄꯥꯕꯨꯡꯗ? ꯍꯜꯂꯣ꯫ ꯍꯥ? ꯁꯤꯒꯤ ꯆꯦꯁꯦ ꯀꯅꯥꯅ ꯁꯤꯟꯅꯔꯛꯄꯅꯦꯕ? ꯀꯩꯅꯣꯅ, ꯃꯆꯥꯅꯨꯄꯥ ꯈꯣꯃꯥꯅ꯫ ꯃꯆꯥꯅꯨꯄꯥ ꯈꯣꯃꯥ ꯍꯥꯏꯁꯦ ꯀꯔꯤ ꯂꯝ ꯃꯆꯥꯅꯣ, ꯀꯔꯤ ꯂꯝꯗꯒꯤꯅꯣ? ꯀꯨꯃꯥꯔꯒꯤꯅꯦ, ꯀꯥꯎꯔꯤꯁꯦ꯫ ꯀꯨꯃꯥꯔꯒꯤ ꯃꯆꯥꯅꯨꯄꯥ꯫ ꯀꯨꯃꯥꯔꯒꯤ ꯃꯆꯥꯅꯨꯄꯥ? ꯑꯧ꯫ ꯀꯨꯃꯥꯔꯒꯤ ꯃꯆꯥꯅꯨꯄꯥ ꯍꯥꯏꯁꯦ, ꯀꯨꯃꯥꯔ ꯍꯥꯏꯁꯦ ꯀꯅꯥꯅꯣ? ꯁꯤꯒꯤ ꯀꯩꯅꯣꯗꯣ, ꯀꯨꯃꯥꯔ ꯍꯧꯖꯤꯛ ꯀꯦꯁ ꯇꯧꯅꯔꯤꯕ ꯃꯌꯥꯝ ꯇꯧꯅꯩꯁꯦ꯫ ꯁꯤꯒꯤ ꯃꯆꯥꯅꯨꯄꯥ ꯁꯤꯟꯅꯔꯛꯄ꯫ ꯄꯥꯕꯨꯡꯅ ꯑꯗꯨꯅ ꯇꯥꯛꯄꯗꯤ ꯍꯥꯏꯔꯤꯕ ꯅꯨꯄꯥꯗꯨꯅ ꯀꯨꯃꯥꯔꯒꯤ ꯃꯁꯣꯏꯅꯨꯄꯥ ꯍꯥꯏꯕ꯭ꯔꯥ, ꯃꯆꯥꯅꯨꯄꯥ ꯍꯥꯏꯕ꯭ꯔꯥ, ꯑꯗꯨꯗꯨꯅ ꯇꯧꯔꯒ, "ꯅꯪ ꯁꯤ ꯄꯥꯏꯔꯒ ꯋꯥꯡꯈꯦꯝꯗ ꯆꯠꯂꯣ, ꯑꯗꯨꯒ ꯏꯃꯨꯡ ꯈꯨꯗꯤꯡꯒꯤ ꯊ꯭ꯔꯤꯇꯟ ꯇꯧꯔꯨꯆꯣ" ꯍꯥꯏꯗꯅ ꯂꯥꯛꯄꯅꯦꯕ꯫ ꯅꯠꯇꯦ, ꯑꯗꯨ ꯅꯠꯇꯦ꯫ ꯄꯥꯕꯨꯡꯅ ꯑꯗꯨ ꯅꯠꯇꯦ꯫ ꯑꯣꯇꯣꯒꯤꯅꯦ, ꯁꯦꯀ꯭ꯔꯦꯇꯔꯤꯗꯣ, ꯑꯗꯣ ꯈꯔ ꯄꯤꯕꯤꯌꯨ ꯍꯥꯏꯗꯅ, ꯀꯅꯥꯏ ꯑꯣꯇꯣ, ꯄꯤꯔꯛꯄꯅꯦꯕ꯫ ꯀꯅꯥꯏ ꯑꯣꯇꯣꯒꯤ ꯁꯦꯀ꯭ꯔꯦꯇꯔꯤꯅꯣ? ꯑꯩꯈꯣꯏꯒꯤ ꯔꯥꯃꯦꯗꯣ꯫ ꯔꯥꯃꯦꯗ, ꯁꯟꯇ꯭ꯔꯣꯛꯀꯤ ꯔꯥꯃꯦꯗ꯫ ꯑꯩꯉꯣꯟꯗ ꯄꯤꯌꯨ ꯁꯤ ꯑꯣꯇꯣꯒꯤ꯫ ꯑꯗꯣ ꯁꯟꯇ꯭ꯔꯣꯛꯀꯤ ꯔꯥꯃꯦꯗ ꯄꯤꯗꯕꯤꯗ ꯄꯥꯕꯨꯡꯅ ꯀꯥꯏꯁꯨ ꯄꯤꯔꯝꯃꯦ꯫ ꯑꯩ ꯀꯩꯅꯣꯝ ꯍꯥꯏꯖꯒꯦ꯫ ꯁꯟꯇ꯭ꯔꯣꯛꯀꯤ ꯔꯥꯃꯦꯗ ꯄꯤꯗꯕꯤꯗ, ꯍꯣꯏꯅꯦ, ꯄꯤꯔꯝꯕꯁꯨ ꯌꯥꯔꯦ, ꯄꯤꯔꯝꯃꯦ ꯍꯥꯏꯕꯅꯤꯅ ꯃꯉꯣꯟꯗꯁꯨ ꯄꯤꯔꯝꯒꯅꯤꯀꯣ꯫ ꯄꯤꯔꯦ꯫ ꯑꯩ ꯍꯥꯏꯖꯔꯒꯦ꯫ ꯑꯗꯨꯒ ꯄꯥꯕꯨꯡꯅ ꯉꯔꯥꯡ ꯅꯍꯥꯟꯗꯒꯤ ꯇꯧꯔꯒ ꯁꯤꯒꯤ ꯌꯨꯝ ꯌꯨꯝꯗ ꯆꯪꯉꯒ, ꯌꯨꯝ ꯃꯔꯤ ꯃꯉꯥꯁꯤꯗ ꯆꯪꯉꯒ ꯑꯩ ꯄꯨꯂꯤꯁꯅꯤꯅ ꯍꯥꯏꯕꯒꯤ ꯃꯔꯝꯅ ꯀꯔꯤꯒꯤꯅꯣ? ꯑꯩ ꯍꯥꯏꯗꯦ꯫ ꯃꯤ ꯋꯤꯠꯅꯦꯁ ꯂꯣꯏ ꯂꯩꯔꯤꯁꯤꯗꯤ꯫ ꯍꯥꯏ ꯍꯥꯏꯕꯗꯒꯤ꯫ ꯍꯥꯏꯗꯦ꯫ ꯇꯨ ꯏꯇꯩꯃꯅ ꯍꯥꯏꯔꯦ, ꯍꯥꯏꯔꯦ꯫ ꯑꯩ ꯄꯨꯂꯤꯁ ꯅꯠꯇꯦ, ꯑꯩ ꯄꯨꯂꯤꯁ ꯅꯠꯇꯦ ꯍꯥꯏꯗꯦ꯫ ꯁꯤ ꯄꯥꯏꯔꯒ, ꯁꯤ ꯎꯠꯂꯒ꯫ ꯄꯨꯂꯤꯁ ꯅꯠꯇꯦ, ꯑꯩ ꯄꯨꯂꯤꯁ ꯅꯠꯇꯦ꯫ ꯍꯧꯖꯤꯛ ꯈꯛꯇꯗ ꯄꯥꯕꯨꯡ ꯍꯥꯏꯕꯤꯒꯅꯨ꯫ ꯑꯩ ꯄꯨꯂꯤꯁ ꯅꯠꯇꯦ, ꯀꯗꯥꯏꯗꯒꯤ ꯑꯗꯨꯗꯤ ꯑꯩꯒꯤ ꯁꯛ ꯁꯤ ꯄꯨꯔꯒ ꯑꯩꯈꯣꯏ ꯋꯥꯡꯈꯦꯝ ꯈꯨꯟꯗ ꯊ꯭ꯔꯤꯇꯟ ꯇꯧꯕꯩ ꯃꯔꯝ ꯀꯔꯤꯅꯣ? ꯀꯅꯥꯅ ꯄꯤꯔꯛꯄꯅꯦꯕ? ꯑꯃꯨꯛꯇꯒ ꯍꯟꯕꯤꯔꯛꯑꯣ꯫ ꯈꯣꯃꯥꯅ꯫ ꯈꯣꯃꯥ ꯍꯥꯏꯁꯦ ꯀꯔꯤ ꯂꯝ ꯃꯆꯥꯅꯣ? ꯌꯨꯝꯅꯥꯛꯅ ꯀꯔꯤꯅꯣ? ꯀꯔꯤ, ꯃꯥꯏ ꯋꯥꯡꯈꯩ ꯃꯌꯨꯝ꯫ ꯋꯥꯡꯈꯩ ꯃꯌꯨꯝ ꯈꯣꯃꯥ꯫ ꯍꯧꯖꯤꯛꯅ ꯑꯃꯃꯨꯛ ꯍꯥꯏꯁꯤ ꯀꯩꯒꯤꯅꯣ? ꯉꯁꯥꯏꯅ ꯑꯃꯃꯨꯛ ꯍꯥꯏꯁꯤ꯫ ꯃꯌꯥꯅꯨꯄꯥꯅ ꯄꯤꯔꯛꯄꯅꯦ ꯍꯥꯏ, ꯍꯧꯖꯤꯛꯅ ꯃꯆꯥꯅꯨꯄꯥꯅ꯫ ꯅꯠꯇꯦ, ꯀꯥꯎꯔꯤꯕ ꯃꯌꯥꯝ ꯄꯥꯈꯠꯇꯅꯀꯣ꯫ ꯄꯥꯈꯠꯄꯤꯒꯅꯨ ꯄꯥꯕꯨꯡꯗꯣ, ꯑꯩꯈꯣꯏ ꯀꯔꯤꯝꯇ ꯐꯨꯗꯦ, ꯀꯔꯤꯝꯇ ꯍꯥꯏꯗꯦ, ꯑꯩꯈꯣꯏ ꯀꯔꯤꯝꯇ ꯆꯩꯗꯦ꯫ ꯈꯣꯃꯥꯅ ꯄꯤꯔꯛꯄꯅꯦꯕ꯫ ꯑꯗꯣ ꯀ꯭ꯂꯕꯀꯤ ꯁꯦꯀ꯭ꯔꯦꯇꯔꯤꯗꯨꯗ ꯑꯝꯇꯪ ꯌꯧꯍꯟꯈꯣ ꯍꯥꯏ꯫ ꯍꯧꯖꯤꯛꯅ ꯀ꯭ꯂꯕ ꯁꯦꯀ꯭ꯔꯦꯇꯔꯤ ꯍꯥꯏꯔꯦ, ꯉꯁꯥꯏꯅ ꯑꯃꯨꯛ ꯑꯣꯇꯣ ꯁꯦꯀ꯭ꯔꯦꯇꯔꯤ ꯍꯥꯏꯔꯦ꯫ ꯁꯦꯀ꯭ꯔꯦꯇꯔꯤ, ꯑꯣꯇꯣ ꯁꯦꯀ꯭ꯔꯦꯇꯔꯤ, ꯑꯣꯇꯣ ꯁꯦꯀ꯭ꯔꯦꯇꯔꯤꯗ꯫ ꯄꯥꯕꯨꯡ, ꯍꯧꯖꯤꯛ ꯀꯔꯤ ꯍꯥꯏꯅꯣ ꯈꯪꯗꯦ, ꯉꯥꯛꯇ꯫ ꯋꯥꯡꯈꯩꯃꯌꯨꯝ ꯀꯨꯃꯥꯔꯒꯤ ꯀꯅꯥꯅꯣ ꯍꯧꯖꯤꯛꯀꯤ ꯍꯥꯏꯔꯤꯕ? ꯈꯣꯃꯥ꯫ ꯈꯣꯃꯥ꯫ ꯋꯥꯡꯈꯩꯃꯌꯨꯝ ꯀꯨꯃꯥꯔꯒꯤꯅ ꯀꯔꯤ ꯊꯣꯛꯄ ꯈꯣꯃꯥꯁꯦ? ꯃꯆꯥꯅꯨꯄꯥ꯫ ꯃꯆꯥꯅꯨꯄꯥ꯫ ꯋꯥꯡꯈꯩꯃꯌꯨꯝ ꯀꯨꯃꯥꯔꯒꯤ ꯃꯆꯥꯅꯨꯄꯥ ꯈꯣꯃꯥꯁꯤꯅ ꯍꯥꯏꯔꯤꯕ ꯆꯦꯁꯤ ꯑꯣꯇꯣ ꯑꯦꯁꯣꯁꯤꯌꯦꯁꯟꯒꯤ ꯁꯦꯀ꯭ꯔꯦꯇꯔꯤꯗ ꯄꯤꯌꯨ ꯍꯥꯏꯅ ꯄꯥꯕꯨꯡꯗ ꯊꯥꯔꯛꯄꯅꯦꯕꯀꯣ꯫ ꯊꯥꯔꯛꯏꯕ ꯄꯣꯠꯁꯦ ꯄꯥꯕꯨꯡꯅ ꯑꯁꯣꯝꯗ ꯁꯦꯀ꯭ꯔꯦꯇꯔꯤꯗ ꯄꯤꯔꯨꯔꯦ ꯍꯥꯏꯕꯅꯦꯕ꯫ ꯑꯗꯨ ꯄꯤꯔꯨꯔꯕ ꯃꯇꯨꯡꯗ ꯄꯥꯕꯨꯡꯅ ꯄꯥꯏꯔꯤꯁꯦ ꯑꯩ ꯖꯦꯔꯣꯛꯁ ꯀꯣꯄꯤ ꯃꯥꯜꯂꯤ, ꯑꯩ ꯎꯖꯕꯗ꯫ ꯖꯦꯔꯣꯛꯁ ꯀꯣꯄꯤꯁꯦ ꯂꯧꯊꯣꯛꯑꯒ ꯄꯥꯕꯨꯡꯅ ꯖꯦꯔꯣꯛꯁ ꯀꯣꯄꯤꯁꯦ ꯂꯧꯊꯣꯛꯄꯤꯔꯒ ꯋꯥꯡꯈꯦꯝ ꯈꯨꯟꯒꯤ ꯌꯨꯝ ꯈꯨꯗꯤꯡꯒꯤ ꯆꯪꯉꯒ ꯁꯤꯁꯦ ꯄꯨꯔꯒ ꯊ꯭ꯔꯤꯇꯟ ꯇꯧꯕꯤꯕꯒꯤ ꯃꯔꯝ ꯀꯔꯤꯅꯣꯕ? ꯍꯧꯖꯤꯛꯄꯨꯗꯤ ꯄꯨꯂꯤꯁ ꯂꯥꯛꯑꯦ, ꯄꯥꯕꯨꯡꯅ ꯑꯣꯏꯗꯕ ꯉꯥꯡꯕꯗꯤ ꯌꯥꯔꯔꯣꯏ꯫ ꯋꯤꯠꯅꯦꯁ ꯂꯩ, ꯄꯥꯕꯨꯡꯅ ꯆꯪꯉꯝꯕ ꯏꯃꯨꯡꯗꯨꯒꯤ ꯋꯤꯠꯅꯦꯁ ꯂꯣꯏ ꯂꯩꯔꯦ꯫ ꯄꯥꯕꯨꯡꯅ ꯆꯪꯉꯒ ꯑꯩꯈꯣꯏꯗ ꯍꯪꯉꯤ, ꯃꯥ ꯄꯨꯂꯤꯁꯅꯤ ꯍꯥꯏ ꯍꯥꯏꯕꯁꯤꯗꯤ ꯋꯤꯠꯅꯦꯁ ꯂꯩꯔꯦꯕ꯫ ꯄꯨꯂꯤꯁꯇꯗꯤ ꯑꯩ ꯍꯥꯏꯖꯗꯦ ꯑꯗꯨꯗꯤ꯫ ꯍꯥꯏꯗꯕꯗꯣ ꯄꯥꯕꯨꯡꯅ ꯍꯧꯖꯤꯛ ꯍꯥꯏꯗꯦ, ꯃꯌꯥꯝꯅ ꯐꯥꯔꯀꯥꯟꯗ ꯄꯥꯕꯨꯡꯅ ꯀꯤꯕꯗꯒꯤ ꯁꯣꯏꯔꯅꯤ ꯍꯥꯏꯗꯅ ꯍꯥꯏꯗꯕꯗꯤ ꯑꯣꯏꯔꯝꯒꯅꯤ꯫ ꯇꯧꯕꯇꯕꯨ ꯄꯥꯕꯨꯡꯅ ꯆꯪꯉꯝꯃꯤꯕ ꯏꯃꯨꯡꯁꯤꯡꯗꯨꯒꯤ ꯋꯤꯠꯅꯦꯁꯇꯤ ꯂꯩꯔꯦ ꯍꯥꯏꯕ꯫ ꯄꯨꯂꯤꯁ ꯅꯠꯇꯦ, ꯄꯨꯂꯤꯁ ꯅꯠꯇꯦ꯫ ꯑꯩꯅ ꯃꯣꯏꯗ ꯍꯥꯏꯔꯦ, ꯀꯨꯃꯥꯔꯒ ꯑꯩꯒ ꯊꯕꯛ ꯇꯧꯃꯤꯟꯅꯔꯝꯕꯅꯤ, ꯃꯥꯗꯤ ꯇꯤꯍꯤꯟ ꯆꯠꯈ꯭ꯔꯦ ꯍꯥꯏꯔꯦ, ꯑꯗꯨꯗꯤ ꯑꯗꯨꯝ ꯍꯥꯏ꯫ ꯑꯗꯨꯒ ꯑꯩ ꯄꯨꯂꯤꯁꯅꯤꯒ ꯍꯥꯏꯗꯨꯗꯤ ꯑꯩꯗꯤ ꯃꯗꯨꯃꯗꯤ ꯍꯧꯖꯤꯛꯇꯤ ꯋꯤꯠꯅꯦꯁ ꯂꯣꯏ ꯊꯣꯛꯑꯦ ꯄꯥꯕꯨꯡ꯫ ꯃꯌꯥꯝ ꯏꯃꯥ ꯏꯕꯦꯟ, ꯄꯥꯕꯨꯡꯅ ꯆꯪꯉꯝꯕ ꯏꯃꯨꯡꯗꯨꯅ ꯍꯧꯖꯤꯛꯇꯤ ꯍꯥꯏꯔꯦ ꯍꯥꯏꯕ꯫ ꯄꯥꯕꯨꯡꯅ ꯆꯪꯉꯒ ꯑꯩꯈꯣꯏꯗ ꯁꯨꯃꯥꯏꯅ ꯍꯥꯏꯔꯝꯃꯤ ꯍꯥꯏꯗꯅ꯫ ꯑꯗ ꯅꯪꯅ ꯃꯤꯆꯝ ꯑꯃ ꯑꯣꯏꯔꯒ ꯑꯗꯨꯒꯤ ꯆꯦꯗꯨ ꯄꯥꯏꯔꯒ ꯃꯤꯒꯤ ꯏꯃꯨꯡꯗ ꯅꯪꯅ ꯄꯣꯠ ꯊꯤꯕ, ꯑꯗꯨ ꯅꯪꯒꯤ ꯀꯔꯤ ꯍꯛꯇꯒꯤꯅꯣꯕ ꯅꯪ ꯊꯤꯔꯛꯏꯗꯣ? ꯃꯤꯕꯨ ꯀꯤꯍꯟꯕ꯫ ꯍꯥ? ꯀꯔꯝꯕ ꯒ꯭ꯔꯥꯎꯟꯗꯅꯣ, ꯀꯔꯤ ꯍꯛꯇꯅꯣ ꯅꯪꯅ ꯌꯨꯝꯊꯣꯡ ꯈꯨꯗꯤꯡ ꯆꯪꯉꯛꯑꯒ ꯄꯣꯠ ꯊꯤꯔꯔꯤꯕ ꯀꯣꯝꯕꯤꯡ ꯑꯣꯄꯔꯦꯁꯟꯒꯤ ꯇꯥꯏꯞꯇ ꯅꯪꯅ ꯆꯪꯉꯛꯑ ꯇꯧꯔꯔꯤꯁꯦ? ꯀꯅꯥꯅ ꯇꯧꯅ ꯇꯧꯕꯅꯣꯗꯣ ꯍꯥꯏꯔꯛꯑꯣ꯫ ꯀꯩꯅꯣꯅꯦ, ꯑꯗꯨꯗꯤ ꯑꯩꯒꯤ ꯒ꯭ꯔꯤꯟ ꯍꯥꯎꯁꯇꯣ, ꯃꯗꯨꯒꯤ ꯑꯩ ꯁꯨꯝ ꯀꯅꯥ ꯀꯅꯥꯅ ꯂꯧꯁꯤꯟꯒꯦ ꯈꯣꯠꯀꯦ꯫ ꯄꯥꯕꯨꯡꯒꯤ ꯒ꯭ꯔꯤꯟ ꯍꯪꯖꯕꯅꯤꯀꯣ꯫ ꯒ꯭ꯔꯤꯟ ꯍꯥꯎꯁꯇꯨꯗꯤ ꯄꯥꯕꯨꯡꯅ ꯅꯍꯥꯟ ꯍꯥꯏꯕꯗ ꯁꯟꯇ꯭ꯔꯣꯛꯇ ꯃꯄꯣꯠ ꯃꯆꯩ ꯂꯩꯔꯦ ꯍꯥꯏꯔꯦ, ꯄꯥꯕꯨꯡꯅ ꯑꯗꯨꯁꯨ ꯁꯤꯕ ꯑꯣꯏ ꯂꯩꯔꯝꯃꯦ ꯑꯩꯈꯣꯏꯅ ꯊꯤꯕ ꯀꯥꯟꯗ꯫ ꯑꯩ ꯁꯤꯕ, ꯑꯩ ꯄꯥꯕꯨꯡꯅ ꯁꯤꯕ ꯑꯣꯏ ꯂꯩꯔꯝꯃꯦ ꯄꯣꯠꯁꯦ ꯊꯤꯕ ꯀꯥꯟꯗ꯫ ꯁꯟꯇ꯭ꯔꯣꯛꯇ ꯂꯩ ꯍꯥꯏ ꯑꯗꯨꯒꯤ ꯄꯣꯠꯁꯦ꯫ ꯋꯥꯡꯈꯦꯝ ꯕꯗꯅꯥꯝ ꯇꯧꯅꯕꯒꯤꯗꯃꯛꯇ ꯄꯥꯕꯨꯡꯅ ꯁꯤꯔꯒ ꯄꯨꯕ ꯑꯣꯏ ꯂꯩꯔꯝꯃꯦꯕ꯫ ꯑꯗꯨꯅꯦꯕ ꯄꯥꯕꯨꯡꯅ ꯉꯁꯤ ꯁꯤꯒꯤ ꯊ꯭ꯔꯦꯠꯁꯤ, ꯁꯤ ꯄꯨꯔꯒ ꯄꯥꯕꯨꯡꯅ ꯑꯩꯈꯣꯏꯗ ꯊ꯭ꯔꯦꯠ ꯇꯧꯕꯤꯕꯅꯦꯕ꯫ ꯁꯥꯔ, ꯋꯥꯁꯨ ꯋꯥꯅ ꯉꯥꯛꯇꯪ ꯉꯥꯏꯕꯤ ꯇꯥꯔꯦ꯫ ꯏꯆꯤꯜ ꯏꯅꯥꯎ ꯑꯩꯈꯣꯏꯈꯩꯀꯣ, ꯃꯥꯅ ꯇꯧꯔꯤꯕ ꯊꯕꯛꯁꯦ ꯌꯥꯝꯅ ꯌꯣꯝ ꯂꯥꯟꯕ ꯊꯕꯛꯅꯦꯕ꯫ ꯑꯩꯅ ꯍꯥꯏꯕ ꯈꯪꯗꯦ꯫ ꯑꯩ ꯑꯃ ꯚꯤꯗꯤꯑꯣ ꯑꯁꯤꯕꯨ ꯌꯦꯡꯕꯤꯔꯤꯕ ꯃꯌꯥꯝ ꯄꯨꯝꯅꯃꯛꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫ ꯅꯥꯀꯜꯗ ꯂꯩꯔꯤꯕ ꯕꯦꯜ ꯑꯥꯏꯀꯣꯟ ꯑꯁꯤꯕꯨꯁꯨ ꯅꯝꯕꯤꯌꯨ, ꯃꯔꯝꯗꯤ ꯑꯩꯈꯣꯏꯒꯤ ꯂꯥꯛꯀꯗꯕ ꯑꯅꯧꯕ ꯚꯤꯗꯤꯑꯣꯁꯤꯡꯕꯨ ꯑꯗꯣꯝꯅ ꯌꯦꯡꯕ ꯐꯪꯅꯕ꯫